ꯑꯍꯥꯟꯕꯗ ꯇꯦꯟꯇꯛꯄ ꯃꯔꯨꯑꯣꯏꯕ ꯄꯥꯎ ꯈꯔ꯫ ꯖꯤꯔꯤꯕꯥꯝꯒꯤ ꯖꯀꯨꯔꯥꯗꯣꯗ ꯆꯠꯊꯈꯤꯕ ꯂꯥꯟꯗꯥ KNF-Pꯅꯅꯤ ꯍꯥꯏꯕꯒꯤ ꯚꯤꯗꯤꯑꯣ ꯀꯣꯔꯠꯇ ꯂꯪꯈꯠꯈ꯭ꯔꯦ꯫ ꯖꯤꯔꯤꯕꯥꯝꯗ ꯍꯧꯈꯤꯕ ꯅꯕꯦꯝꯕꯔ 11ꯗ CRPFꯇ ꯂꯥꯟꯗꯥꯕ ꯑꯃꯗꯤ ꯃꯩꯇꯩꯁꯤꯡꯒꯤ ꯌꯨꯝꯁꯤꯡ ꯃꯩ ꯊꯥꯕꯒꯤ ꯃꯇꯥꯡꯗ ꯁꯣꯁꯤꯌꯦꯜ ꯃꯤꯗꯤꯌꯥꯗ KNF-Pꯅꯅꯤ ꯍꯥꯏꯅ ꯀ꯭ꯂꯦꯝ ꯇꯧꯕꯒꯤ ꯚꯤꯗꯤꯑꯣ ꯀ꯭ꯂꯤꯞꯄꯤꯡ ꯀꯣꯔꯠꯇ NIAꯅ ꯂꯪꯈꯠꯂꯛꯄꯗ ꯑꯌꯥꯕ ꯄꯤꯈ꯭ꯔꯦ꯫ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯁ꯭ꯄꯦꯁꯦꯜ ꯀꯣꯔꯠ, NIAꯗ ꯊꯥꯔꯛꯄ ꯑꯦꯄ꯭ꯂꯤꯀꯦꯁꯟ ꯑꯃꯒꯤ ꯃꯇꯥꯡꯗ ꯉꯁꯤ ꯍꯤꯌꯥꯔꯤꯡ ꯆꯠꯊꯔꯕ ꯃꯇꯨꯡꯗ ꯀꯣꯔꯠꯅ ꯚꯤꯗꯤꯑꯣ ꯀ꯭ꯂꯤꯞꯄꯤꯡ ꯑꯗꯨ ꯀꯦꯁꯀꯤ ꯃꯆꯥꯛ ꯑꯣꯏꯕꯒꯤ ꯑꯌꯥꯕ ꯄꯤꯈꯤꯕꯅꯤ꯫ ꯑꯣꯄꯟ ꯁꯣꯔꯁꯇꯒꯤ ꯋꯤꯠꯅꯦꯁ ꯑꯅꯤꯒꯤ ꯃꯃꯥꯡꯗ ꯌꯨꯇ꯭ꯌꯨꯕꯇꯒꯤ ꯗꯥꯎꯟꯂꯣꯗ ꯇꯧꯕ ꯚꯤꯗꯤꯑꯣ ꯀ꯭ꯂꯤꯞꯄꯤꯡ ꯑꯗꯨꯗ ꯇꯥꯏꯒꯔ ꯀꯧꯕ KNF-Pꯒꯤ ꯀꯃꯥꯟꯗꯔ ꯑꯣꯏꯕ ꯃꯤꯑꯣꯏ ꯑꯃꯅ ꯃꯍꯥꯛ ꯑꯃꯗꯤ ꯃꯍꯥꯛꯀꯤ ꯀꯥꯡꯕꯨꯅ ꯅꯕꯦꯝꯕꯔ 11ꯗ ꯖꯤꯔꯤꯕꯥꯝꯒꯤ ꯖꯀꯨꯔꯥꯗꯣꯔꯗ CRPFꯇ ꯂꯥꯟꯗꯥꯕꯅꯤ ꯑꯃꯗꯤ ꯖꯀꯨꯔꯥꯗꯣꯔ ꯀꯥꯔꯣꯡꯗ ꯂꯩꯕ ꯃꯩꯇꯩꯁꯤꯡꯒꯤ ꯌꯨꯝꯁꯤꯡ ꯃꯩ ꯊꯥꯕꯅꯤ ꯍꯥꯏꯅ ꯐꯣꯡꯗꯣꯛꯄꯅꯤ꯫ ꯁꯝꯅ KNF-P ꯍꯥꯏꯔꯒ ꯈꯪꯅꯕ ꯀꯨꯀꯤ ꯅꯦꯁꯅꯦꯜ ꯐ꯭ꯔꯟꯠ ꯄ꯭ꯔꯁꯤꯗꯦꯟꯠ ꯒꯣꯚꯔꯟꯃꯦꯟꯠꯀ ꯍꯧꯈꯤꯕ ꯆꯍꯤ ꯏꯪ 2005 ꯑꯃꯁꯨꯡ ꯏꯪ 2008ꯗ ꯁꯁꯄꯦꯟꯁꯟ ꯑꯣꯐ ꯑꯣꯄꯔꯦꯁꯟꯒꯤ ꯁꯥꯏꯟ ꯇꯧꯅꯕꯗ ꯌꯥꯎꯕ ꯀꯨꯀꯤ ꯈꯨꯠꯂꯥꯏ ꯄꯥꯏꯕ ꯂꯨꯞꯅꯤ꯫ ꯅꯕꯦꯝꯕꯔ 11ꯒꯤ ꯅꯨꯡꯊꯤꯜ ꯄꯨꯡ 2:30ꯔꯣꯝ ꯇꯥꯕꯗ ꯖꯤꯔꯤꯕꯥꯝ ꯗꯤꯁꯇ꯭ꯔꯤꯛꯀꯤ ꯖꯀꯨꯔꯥꯗꯣꯔꯗ CRPFꯀꯤ 20ꯁꯨꯕ ꯕꯇꯥꯂꯤꯌꯟꯒꯤ A ꯀꯝꯄꯅꯤꯒꯤ ꯀꯥꯡꯕꯨꯗ ꯈꯨꯠꯂꯥꯏ ꯄꯥꯏꯕ ꯀꯨꯀꯤ ꯃꯤꯂꯤꯇꯦꯟꯠꯁꯅ ꯂꯥꯟꯗꯥꯔꯛꯈꯤꯕꯗꯨꯗ CRPF personal ꯑꯃ ꯁꯣꯛꯇꯨꯅ ꯌꯨꯝꯂꯣꯟꯅꯕ ꯁ꯭ꯇꯦꯠ ꯑꯁꯥꯝꯒꯤ ꯁꯤꯜꯆꯔꯗ ꯄꯨꯗꯨꯅ ꯂꯥꯌꯦꯡꯈꯤꯕꯅꯤ꯫ ꯄꯟꯕ ꯌꯥꯕꯗꯤ, CRPFꯇ ꯂꯥꯟꯗꯥꯔꯛꯄ ꯑꯗꯨꯗ CRPF ꯑꯃꯗꯤ ꯁꯤꯚꯤꯜ ꯄꯨꯂꯤꯁꯅ ꯍꯟꯗꯨꯅ ꯀꯥꯞꯄꯒ ꯂꯣꯏꯅꯅ ꯃꯤꯅꯤꯠ 50-60 ꯆꯪꯅ ꯀꯥꯞꯅꯔꯕ ꯃꯇꯨꯡꯗ ꯃꯐꯝ ꯑꯗꯨꯋꯥꯏꯗ ꯊꯤꯕꯗ ꯑꯐꯕ ꯃꯈꯜꯒꯤ ꯈꯨꯠꯂꯥꯏꯁꯤꯡ ꯄꯥꯏꯕ ꯑꯃꯗꯤ ꯀꯣꯝꯕꯦꯠ ꯗ꯭ꯔꯦꯁ ꯁꯦꯠꯄ ꯀꯨꯀꯤ ꯃꯤꯂꯤꯇꯦꯟꯠ 10 ꯁꯤꯗꯨꯅ ꯂꯩꯔꯝꯈꯤꯕꯅꯤ꯫ ꯃꯤꯂꯤꯇꯦꯟꯠꯁꯤꯡ ꯑꯗꯨ RPG, AK ꯔꯥꯏꯐꯜꯁ, ꯏꯟꯁꯥꯁ ꯔꯥꯏꯐꯜ ꯑꯃꯗꯤ SLRꯅꯆꯤꯡꯕ ꯁꯣꯐꯤꯁꯇꯤꯀꯦꯇꯦꯗ ꯑꯣꯏꯕ ꯈꯨꯠꯂꯥꯏꯁꯤꯡ ꯄꯥꯏꯔꯝꯂꯕꯁꯨ ꯃꯤꯂꯤꯇꯦꯟꯠ ꯅꯠꯇꯦ, ꯈꯨꯟ ꯉꯥꯛꯄꯅꯤ ꯍꯥꯏꯅ MLA ꯄꯥꯎꯂꯤꯂꯥꯜꯅ ꯐꯣꯡꯗꯣꯛꯄꯗ ꯅꯠꯇꯅ ꯃꯈꯣꯏꯒꯤ ꯍꯛꯆꯥꯡꯁꯤꯡꯗ ꯐꯤ ꯀꯨꯞꯇꯨꯅ ꯏꯀꯥꯏ ꯈꯨꯝꯅꯕ ꯎꯠꯈꯤꯕꯅꯤ ꯍꯥꯏꯔꯤ꯫ ꯇꯥꯏꯒꯔ ꯑꯃꯗꯤ ꯃꯍꯥꯛꯀꯤ ꯀꯥꯡꯕꯨꯅ ꯖꯀꯨꯔꯥꯗꯣꯔ ꯀꯥꯔꯣꯡꯗ ꯃꯩꯇꯩꯒꯤ ꯌꯨꯝꯁꯤꯡ ꯃꯩ ꯊꯥꯈꯤ ꯍꯥꯏꯅ ꯀ꯭ꯂꯦꯝ ꯇꯧꯈꯤꯕ ꯑꯗꯨꯗ ꯆꯍꯤ 60 ꯑꯃꯗꯤ ꯆꯍꯤ 70 ꯁꯨꯔꯕ ꯃꯩꯇꯩ ꯑꯅꯤ ꯁꯤꯈꯤꯕꯅꯤ꯫ ꯃꯐꯝ ꯑꯗꯨꯗꯒꯤ ꯊꯥ 8ꯒꯤ ꯑꯉꯥꯡ ꯌꯥꯎꯅ ꯑꯉꯥꯡ ꯑꯍꯨꯝ ꯑꯃꯁꯨꯡ ꯅꯨꯄꯤ ꯑꯍꯨꯝ ꯃꯤꯂꯤꯇꯦꯟꯠꯁꯤꯡ ꯑꯗꯨꯅ ꯐꯥꯗꯨꯅ ꯄꯨꯈꯤꯕꯅꯤ ꯑꯃꯗꯤ ꯅꯨꯃꯤꯠ ꯈꯔꯅꯤ ꯃꯇꯨꯡꯗ ꯇꯨꯔꯦꯟꯗ ꯇꯝꯊꯤꯅ ꯑꯣꯠ ꯅꯩꯔꯒ ꯍꯥꯠꯂꯒ ꯍꯛꯆꯥꯡ ꯑꯣꯏꯅ ꯐꯪꯈꯤꯕꯅꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯂꯦꯠꯄꯥꯎ ꯑꯃꯁꯨꯡ ꯅꯦꯝꯆꯥꯕꯨ ꯃꯤꯅꯤꯁꯇꯔꯗꯒꯤ ꯂꯧꯊꯣꯛꯅꯕ ꯆꯤꯐ ꯃꯤꯅꯤꯁꯇꯔꯗ ꯇꯛꯁꯤꯟꯈ꯭ꯔꯦ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯕꯨ ꯃꯩ ꯆꯨꯕꯗ ꯃꯇꯦꯡ ꯄꯥꯡꯁꯤꯜꯂꯤꯕ ꯂꯦꯠꯄꯥꯎ ꯍꯥꯎꯀꯤꯞ ꯑꯃꯁꯨꯡ ꯅꯦꯝꯆꯥ ꯀꯤꯞꯒꯦꯟ ꯑꯅꯤꯕꯨ ꯃꯤꯅꯤꯁꯇꯔꯒꯤ ꯐꯝꯗꯒꯤ ꯂꯧꯊꯣꯛꯅꯕ ꯉꯁꯤ MLA ꯅꯍꯥꯔꯣꯜ ꯂꯝꯖꯤꯡ ꯃꯩꯔꯥꯅ ꯃꯅꯤꯄꯨꯔꯒꯤ ꯆꯤꯐ ꯃꯤꯅꯤꯁꯇꯔꯗ ꯑꯣꯏꯕ ꯆꯦꯔꯣꯜ ꯄꯤꯁꯤꯟꯈ꯭ꯔꯦ꯫ NLMꯒꯤ ꯑꯦꯗꯚꯥꯏꯖꯔ ꯁꯄꯝ ꯃꯣꯍꯦꯟꯗ꯭ꯔꯣ ꯑꯃꯁꯨꯡ ꯄ꯭ꯔꯁꯤꯗꯦꯟꯠ Ksh ꯁꯅꯥꯍꯜ ꯑꯅꯤꯅ ꯈꯨꯌꯦꯛ ꯄꯤꯕꯗ ꯃꯦꯃꯣꯔꯦꯟꯗꯝ ꯑꯗꯨꯗ ꯍꯥꯏ, ꯍꯧꯈꯤꯕ ꯆꯍꯤ ꯏꯪ 2023ꯒꯤ ꯃꯦ 3ꯗꯒꯤ ꯆꯤꯟ ꯀꯨꯀꯤ ꯖꯧꯁꯤꯡꯅ ꯍꯧꯔꯒ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯃꯈꯣꯏꯅ ꯆꯍꯤ ꯀꯌꯥ ꯄ꯭ꯂꯥꯟ ꯇꯧꯗꯨꯅ ꯂꯥꯛꯄꯗꯨ ꯊꯕꯛꯇ ꯑꯣꯟꯊꯣꯛꯇꯨꯅ ꯃꯅꯤꯄꯨꯔꯒꯤ ꯂꯩꯍꯥꯎꯗ ꯃꯈꯣꯏꯒꯤ ꯍꯣꯝꯂꯦꯟ ꯖꯥꯂꯦꯡꯉꯝ ꯑꯁꯤ ꯇꯥꯜꯂꯛꯄꯅꯤ ꯍꯥꯏꯕꯁꯤ ꯃꯤꯌꯥꯝꯅ ꯂꯣꯏꯅ ꯈꯪꯅꯔꯕ ꯋꯥꯐꯝꯅꯤ꯫ ꯀꯦꯕꯤꯅꯦꯠ ꯃꯤꯅꯤꯁꯇꯔ ꯂꯦꯠꯄꯥꯎ ꯍꯥꯎꯀꯤꯞ ꯑꯃꯁꯨꯡ ꯅꯦꯝꯆꯥ ꯀꯤꯞꯒꯦꯟ ꯌꯥꯎꯅ ꯆꯤꯟ ꯀꯨꯀꯤ ꯖꯧ MLA 10 illegal ꯆꯤꯟ ꯀꯨꯀꯤ ꯖꯧ ꯅꯥꯔꯀꯣ ꯇꯦꯔꯣꯔꯤꯁꯁꯤꯡꯗ ꯐꯣꯡꯅ ꯁꯄꯣꯔꯠ ꯇꯧꯁꯤꯟꯗꯨꯅ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯍꯥꯏꯅ ꯗꯤꯃꯥꯟ ꯇꯧꯔꯒ ꯏꯪ 2023ꯒꯤ ꯃꯦ 13ꯗ ꯄ꯭ꯔꯦꯁ ꯁ꯭ꯇꯦꯠꯃꯦꯟꯠ ꯊꯣꯛꯂꯛꯈꯤ꯫ ꯄꯟꯕ ꯌꯥꯕꯗꯤ ꯃꯈꯣꯏ ꯀꯨꯀꯤ MLAꯁꯤꯡ ꯑꯁꯤ ꯗꯤꯁꯀ꯭ꯋꯥꯂꯤꯐꯥꯏ ꯇꯧꯅꯕ NLMꯅ ꯆꯍꯤ ꯑꯁꯤꯒꯤ ꯅꯕꯦꯝꯕꯔ 22ꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯗ ꯑꯏꯕ ꯆꯦꯔꯣꯜ ꯄꯤꯗꯨꯅ ꯍꯥꯏꯖꯈ꯭ꯔꯦ꯫ ꯃꯁꯤꯗꯁꯨ ꯅꯠꯇꯅ ꯆꯤꯟ ꯀꯨꯀꯤ ꯖꯧ MLA 10 ꯑꯁꯤꯒꯤ ꯃꯅꯨꯡꯗ BJPꯒꯤ MLA ꯃꯉꯥ ꯌꯥꯎꯔꯤꯕꯁꯤꯒꯤ ꯃꯊꯛꯇ ꯗꯤꯁꯤꯄ꯭ꯂꯤꯅꯔꯤ ꯑꯦꯛꯁꯟ ꯂꯧꯈꯠꯅꯕꯁꯨ BJPꯒꯤ ꯄ꯭ꯔꯁꯤꯗꯦꯟꯠꯅ ꯑꯏꯕ ꯆꯦꯔꯣꯜ ꯄꯤꯁꯤꯟꯈꯤꯕ ꯂꯩꯔꯤ ꯍꯥꯏꯔꯤ꯫ ꯑꯃꯔꯣꯝꯗ ꯏꯝꯐꯥꯜ ꯏꯁ ꯗꯤꯁꯇ꯭ꯔꯤꯛꯀꯤ ꯊꯝꯅꯥꯄꯣꯛꯄꯤ ꯃꯅꯤꯡ ꯎꯌꯣꯛꯆꯤꯡ ꯑꯃꯗꯤ ꯀꯥꯎꯅꯤꯒꯤ ꯃꯐꯝꯁꯤꯡꯗ CRPF ꯑꯃꯗꯤ BSFꯅ ꯑꯦꯔꯤꯌꯥ ꯗꯣꯃꯤꯅꯦꯁꯟ ꯇꯧꯔꯒ ꯂꯩꯔꯛꯈꯤꯕ ꯑꯗꯨ ꯀꯨꯀꯤ ꯅꯨꯄꯤꯁꯤꯡꯅ ꯇꯥꯟꯈꯥꯏꯔꯛꯈ꯭ꯔꯦ ꯍꯥꯏꯔꯤ꯫ ꯍꯥꯏꯔꯤꯕ ꯏꯔꯥꯡ ꯂꯥꯛꯁꯤꯟꯅꯅꯕ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯁꯦꯜ ꯀꯌꯥ ꯀꯥꯞꯈ꯭ꯔꯦ ꯍꯥꯏꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯤ꯫ ꯑꯣꯏꯊꯣꯛꯂꯣꯏꯗꯕ ꯃꯪꯂꯥꯟ ꯃꯪꯐꯥꯎꯅꯅꯕ ꯍꯣꯠꯅꯕꯗ ꯀꯅꯥꯅ ꯃꯇꯦꯡ ꯄꯥꯡꯂꯤꯕꯒꯦ? ꯃꯅꯤꯄꯨꯔꯒꯤ ꯃꯤꯌꯥꯝꯅ ꯑꯃꯠꯇ ꯑꯣꯏꯕꯒꯤ ꯐꯤꯔꯦꯞꯀ ꯏꯔꯣꯏꯅꯅ ꯑꯄꯨꯟꯕꯒꯤ ꯁꯛꯇꯝ ꯊꯨꯒꯥꯏꯅꯕ ꯁꯤꯡꯅꯔꯛꯄꯁꯤꯡꯒꯤ ꯃꯥꯌꯣꯛꯇ ꯂꯦꯞꯂꯤꯕ ꯃꯈꯩ ꯁꯤꯡꯅꯔꯛꯄ ꯈꯨꯗꯤꯡꯃꯛ ꯃꯥꯏꯊꯤꯕ ꯄꯤꯕ ꯉꯝꯒꯅꯤ꯫ ꯃꯅꯤꯄꯨꯔꯒꯤ ꯃꯤꯌꯥꯝ, ꯃꯔꯨꯑꯣꯏꯅ ꯃꯤꯇꯩꯁꯤꯡꯅ ꯃꯔꯨꯑꯣꯏꯕ ꯊꯧꯗꯥꯡ ꯂꯧꯗꯨꯅ ꯂꯝꯗꯝ ꯑꯁꯤꯒꯤ ꯑꯄꯨꯟꯕꯒꯤ ꯁꯛꯇꯝ ꯉꯥꯛꯄꯗ ꯑꯆꯧꯕ ꯊꯧꯗꯥꯡ ꯂꯧꯗꯨꯅ ꯂꯥꯛꯂꯤ꯫ ꯌꯦꯜꯍꯧꯃꯤ ꯆꯤꯡꯕꯨꯔꯣꯏ ꯇꯝꯕꯨꯔꯣꯏꯁꯤꯡꯕꯨ ꯑꯃꯠꯇ ꯑꯣꯏꯅ ꯅꯨꯡꯁꯤ ꯆꯥꯟꯅꯅ ꯍꯤꯡꯃꯤꯟꯅꯅꯕꯒꯤ ꯊꯧꯗꯥꯡ ꯂꯧꯔꯤꯕ ꯃꯤꯇꯩꯁꯤꯡꯒꯤ ꯃꯐꯝꯗ ꯑꯄꯨꯟꯕꯒꯤ ꯄꯥꯡꯒꯜ ꯑꯃꯗꯤ ꯑꯃꯠꯇ ꯑꯣꯏꯕꯒꯤ ꯇꯣꯞ ꯇꯣꯞꯄ ꯄꯨꯛꯆꯦꯜ ꯆꯥꯎꯕꯒꯤ ꯃꯍꯧꯁꯥꯗꯒꯤ ꯁꯥꯒꯣꯟꯅꯔꯛꯈꯤꯕ ꯏꯍꯨꯜꯁꯤꯡ ꯃꯥꯡꯍꯟꯈꯤꯅꯕ ꯍꯣꯠꯅꯕ ꯀꯅꯥꯒꯨꯝꯕ ꯃꯤꯑꯣꯏꯁꯤꯡꯒꯤ ꯃꯔꯛꯇ ꯌꯥꯎꯗꯕ ꯅꯠꯇꯦ꯫ ꯑꯗꯨꯒꯨꯝꯕ ꯃꯤꯑꯣꯏꯁꯤꯡ ꯑꯗꯨꯅ ꯃꯤꯇꯩꯁꯤꯡꯒꯤ ꯃꯔꯛꯇ ꯅꯨꯡꯁꯤꯅꯗꯕꯒꯤ ꯏꯍꯨꯜ ꯀꯥꯝꯁꯤꯟꯕ ꯑꯃꯗꯤ ꯃꯤꯌꯥꯝꯒ ꯄꯨꯟꯅ ꯍꯤꯡꯃꯤꯟꯅꯕꯒꯤ ꯅꯨꯡꯉꯥꯏꯕꯗꯨ ꯊꯨꯒꯥꯏꯅꯕ ꯍꯣꯠꯅꯔꯤꯕ ꯃꯤꯑꯣꯏꯁꯤꯡ ꯑꯗꯨ ꯀꯔꯝꯕ ꯀꯥꯡꯂꯨꯞꯀꯤ ꯃꯤꯑꯣꯏꯁꯤꯡꯅꯣ ꯍꯥꯏꯕꯗꯨ ꯈꯪꯗꯣꯛꯇꯨꯅ ꯃꯈꯣꯏꯗꯒꯤ ꯆꯦꯛꯁꯤꯜꯍꯧꯗ꯭ꯔꯕꯗꯤ ꯑꯄꯨꯟꯕꯒꯤ ꯁꯛꯇꯝ ꯃꯌꯤ ꯂꯥꯛꯅꯕꯒꯤ ꯃꯔꯝ ꯑꯣꯏꯔꯛꯀꯅꯤ꯫ ꯐꯨꯔꯨꯞ ꯑꯁꯤꯒꯤ ꯑꯄꯨꯟꯕꯒꯤ ꯁꯛꯇꯝ ꯃꯌꯤ ꯂꯥꯛꯅꯕꯒꯤ ꯃꯔꯝ ꯑꯣꯏꯔꯛꯀꯅꯤ꯫ ꯐꯨꯔꯨꯞ ꯑꯁꯤꯒꯤ ꯑꯄꯨꯟꯕꯒꯤ ꯁꯛꯇꯝ ꯂꯤꯁꯥꯡꯁꯤꯠꯅ ꯉꯥꯛꯂꯛꯂꯤꯕ ꯑꯁꯤ ꯌꯦꯜꯍꯧꯃꯤ ꯆꯤꯡꯕꯨꯔꯣꯏ ꯇꯝꯕꯨꯔꯣꯏꯁꯤꯡꯅ ꯉꯥꯛꯇꯨꯅ ꯂꯥꯛꯂꯤꯕꯁꯤꯗ ꯃꯔꯨꯑꯣꯏꯕ ꯊꯧꯗꯥꯡ ꯂꯧꯔꯛꯈꯤꯕ ꯃꯤꯇꯩꯁꯤꯡꯕꯨ ꯂꯝꯗꯝ ꯑꯁꯤꯒꯤ ꯂꯩꯃꯥꯏꯗꯒꯤ ꯈꯣꯡꯒꯨꯜ ꯃꯨꯊꯠꯈꯤꯅꯕ ꯍꯣꯠꯅꯔꯛꯂꯤꯕꯁꯤꯡ ꯑꯗꯨ ꯃꯤꯇꯣꯞ ꯃꯤꯌꯥꯟꯆꯥꯁꯤꯡ, ꯃꯔꯨꯑꯣꯏꯅ ꯂꯣꯒꯤ ꯋꯥꯡꯃꯗ ꯏꯟꯗꯣ ꯃ꯭ꯌꯥꯟꯃꯥꯔꯔꯣꯝꯗꯒꯤ ꯉꯝꯈꯩ ꯂꯥꯟꯅ ꯆꯪꯂꯛꯈꯤꯕ ꯏꯂꯤꯒꯦꯜ ꯃꯥꯏꯒ꯭ꯔꯦꯟꯠ ꯆꯤꯟ, ꯀꯨꯀꯤ, ꯖꯧ ꯅꯥꯔꯀꯣ ꯇꯦꯔꯣꯔꯤꯁꯠꯁꯤꯡꯅꯤ ꯍꯥꯏꯕꯁꯤ ꯃꯌꯦꯛ ꯁꯦꯡꯅ ꯈꯪꯕ ꯉꯝꯂꯦ꯫ ꯃꯈꯣꯏꯁꯤꯡ ꯑꯁꯤꯅ ꯃꯅꯤꯄꯨꯔꯒꯤ ꯑꯄꯨꯟꯕ ꯁꯛꯇꯝ ꯊꯨꯒꯥꯏꯗꯨꯅ ꯃꯈꯣꯏꯒꯤ ꯑꯣꯏꯕ ꯇꯣꯉꯥꯟꯕ ꯂꯩꯕꯥꯛ ꯑꯃ ꯁꯦꯝꯅꯕ ꯍꯣꯠꯅꯕꯒꯤ ꯖꯥꯂꯦꯡꯉꯝ ꯐꯥꯏꯜ ꯂꯤꯛ ꯑꯣꯏꯔꯛꯈꯤꯕꯗꯒꯤ ꯑꯃꯨꯛꯀ ꯍꯦꯟꯅ ꯃꯌꯦꯛ ꯁꯦꯡꯅ ꯈꯪꯕ ꯉꯝꯂꯤ꯫ ꯆꯤꯟ, ꯀꯨꯀꯤ, ꯖꯧ ꯅꯥꯔꯀꯣ ꯇꯦꯔꯣꯔꯤꯁꯠꯁꯤꯡꯅ ꯆꯍꯤ 5000 ꯍꯦꯟꯕꯒꯤ ꯄꯨꯋꯥꯔꯤ ꯂꯩꯔꯤꯕ ꯃꯤꯇꯩꯁꯤꯡꯒꯤ ꯑꯄꯨꯟꯕ ꯁꯛꯇꯝ ꯊꯨꯒꯥꯏꯅꯕ ꯍꯣꯠꯅꯕꯒꯤ ꯑꯍꯥꯟꯕ ꯈꯣꯡꯊꯥꯡ ꯑꯣꯏꯅ ꯂꯝꯗꯝ ꯑꯁꯤꯗ ꯃꯈꯣꯏꯅ ꯈꯨꯟꯗꯥ ꯂꯩꯇꯥꯁꯤꯟꯕ, ꯄꯨꯋꯥꯔꯤ ꯁꯦꯝꯗꯣꯛꯅꯕ ꯍꯣꯠꯅꯕ, ꯃꯅꯨꯡ ꯍꯟꯖꯤꯟꯕ ꯆꯤꯡꯒꯤ ꯎꯃꯪ ꯋꯥꯃꯪꯁꯤꯡ ꯀꯣꯛꯊꯣꯛꯇꯨꯅ ꯄꯣꯄꯤ ꯊꯥꯕ, ꯑꯅꯧꯕ ꯈꯨꯜꯁꯤꯡ ꯁꯦꯝꯒꯠꯄꯒ ꯏꯔꯣꯏꯅꯅ ꯃꯌꯥꯏ ꯀꯥꯕ ꯆꯤꯟꯖꯥꯛ ꯂꯂꯣꯟꯗꯨꯅ ꯌꯦꯜꯍꯧꯃꯤ ꯃꯤꯌꯥꯝꯕꯨ ꯗ꯭ꯔꯒꯀꯤ ꯂꯥꯡꯗ ꯏꯔꯥꯛꯅꯍꯟꯅꯕ ꯍꯣꯠꯅꯗꯨꯅ ꯂꯥꯛꯈꯤꯕꯁꯤꯡ ꯑꯗꯨ ꯂꯩꯉꯥꯛ ꯑꯃꯗꯤ ꯃꯤꯌꯥꯝꯅ ꯈꯪꯂꯛꯈꯤꯕꯗꯒꯤ ꯃꯈꯣꯏꯒꯤ ꯄ꯭ꯂꯥꯟ ꯊꯤꯡꯅꯕ ꯍꯣꯠꯅꯔꯨꯕꯗꯒꯤ ꯃꯤꯇꯩ ꯃꯤꯌꯥꯝꯗ ꯅꯣꯡꯃꯩ ꯁꯤꯟꯗꯣꯟ ꯑꯣꯟꯁꯤꯜꯂꯛꯈꯤꯕꯅꯤ ꯍꯥꯏꯕꯁꯤ ꯏꯈꯪ ꯈꯪꯅꯔꯕ ꯋꯥꯐꯝꯅꯤ꯫ ꯂꯩꯉꯥꯛꯅ ꯐꯨꯔꯨꯞ ꯑꯁꯤꯒꯤ ꯑꯄꯨꯟꯕ ꯁꯛꯇꯝ ꯑꯃꯗꯤ ꯃꯤꯌꯥꯝꯒꯤ ꯄꯨꯟꯁꯤ ꯀꯟꯅꯅꯕ ꯋꯥꯔ ꯑꯣꯟ ꯗ꯭ꯔꯒꯀꯤ ꯂꯥꯟꯖꯪ ꯆꯪꯁꯤꯟꯕ ꯑꯃꯗꯤ ꯃꯤꯇꯣꯞꯁꯤꯡ ꯈꯟꯗꯣꯛꯅꯕ ꯏꯟꯅꯔ ꯂꯥꯏꯟ ꯄꯔꯃꯤꯠ ꯁꯤꯁꯇꯦꯝ ꯆꯠꯅꯍꯟꯕ ꯍꯧꯔꯛꯈꯤꯕꯒ ꯏꯔꯣꯏꯅꯅ NRC ꯆꯠꯅꯍꯟꯅꯅꯕ ꯈꯣꯡꯊꯥꯡꯁꯤꯡ ꯂꯧꯈꯠꯂꯛꯈꯤꯕꯗꯒꯤ ꯈꯣꯏꯁꯥꯎꯅꯔꯕ ꯅꯥꯔꯀꯣ ꯇꯦꯔꯣꯔꯤꯁꯠꯁꯤꯡꯅ ꯃꯈꯣꯏꯒꯤ ꯃꯪꯂꯥꯟ ꯃꯪꯐꯥꯎꯅꯍꯟꯕꯅꯤ ꯍꯥꯏꯗꯨꯅ ꯃꯤꯇꯩ ꯃꯤꯌꯥꯝꯒꯤ ꯃꯊꯛꯇ ꯂꯥꯟꯗꯥꯗꯨꯅ ꯃꯤꯇꯩꯁꯤꯡ ꯍꯥꯠꯄ, ꯌꯨꯝ ꯀꯩ ꯃꯩ ꯊꯥꯕꯒꯤ ꯇꯦꯔꯣꯔꯤꯖꯝꯒꯤ ꯑꯣꯏꯕ ꯈꯝ ꯊꯦꯡꯕ ꯂꯥꯟꯗꯥ ꯆꯠꯊꯔꯛꯈꯤꯕꯅꯤ꯫ ꯇꯦꯔꯣꯔꯤꯁꯠꯁꯤꯡꯅ ꯃꯃꯥꯡ ꯆꯍꯤ ꯏꯪ 2023ꯒꯤ ꯃꯦ 3ꯗꯒꯤ ꯃꯤꯇꯩ ꯃꯤꯌꯥꯝꯒꯤ ꯃꯊꯛꯇ ꯑꯇꯝꯅꯅ ꯂꯥꯟꯗꯥꯔꯛꯈꯤꯕꯗꯨ ꯊꯥ 16 ꯃꯄꯨꯡ ꯐꯥꯖꯤꯜꯂꯛꯂꯤ꯫ ꯃꯈꯣꯏꯅ ꯃꯤꯇꯩꯁꯤꯡꯗ ꯂꯥꯟꯗꯥꯔꯛꯈꯤꯕꯒꯤ ꯃꯔꯨꯑꯣꯏꯕꯗꯤ ꯃꯤꯇꯩꯁꯤꯡꯅ ꯃꯅꯤꯄꯨꯔ ꯉꯥꯛꯏ, ꯃꯤꯇꯩꯁꯤꯡꯒꯤ ꯑꯄꯨꯟꯕꯒꯤ ꯄꯥꯡꯒꯜ ꯊꯨꯒꯥꯏꯔꯕꯗꯤ ꯃꯅꯤꯄꯨꯔꯒꯤ ꯄꯥꯟꯗꯝ ꯐꯪꯒꯅꯤ ꯍꯥꯏꯕ ꯑꯣꯏꯊꯣꯛꯂꯣꯏꯗꯕ ꯑꯔꯥꯟꯕ ꯃꯪꯂꯥꯟ ꯑꯗꯨ ꯃꯪꯐꯥꯎꯅꯅꯕ ꯍꯣꯠꯅꯔꯤꯕ ꯑꯁꯤꯗ ꯏꯟꯗꯤꯌꯥ ꯒꯚꯔꯟꯃꯦꯟꯠꯅ ꯍꯣꯠꯅꯔꯤꯕ꯭ꯔꯥ ꯍꯥꯏꯕꯒꯤ ꯆꯤꯡꯅꯕ ꯃꯤꯌꯥꯝꯒꯤ ꯋꯥꯍꯪ ꯂꯩꯔꯛꯈꯤꯕꯒꯤ ꯃꯔꯝꯗꯤ ꯂꯩꯕꯥꯛꯀꯤ ꯃꯊꯛꯇ ꯂꯥꯟꯗꯥꯔꯛꯂꯤꯕ ꯇꯦꯔꯣꯔꯤꯁꯠꯁꯤꯡ ꯂꯥꯛꯁꯤꯟꯅꯅꯕ ꯍꯣꯠꯅꯕꯒꯤ ꯃꯍꯨꯠ ꯄꯣꯂꯤꯇꯤꯛꯁ ꯁꯥꯟꯅꯗꯨꯅ ꯂꯩꯔꯛꯈꯤꯕꯗꯒꯤꯅꯤ꯫ ꯃꯤꯔꯩꯕꯥꯛ ꯃꯆꯥꯁꯤꯡꯅ ꯃꯔꯝꯗꯝ ꯊꯨꯒꯥꯏꯅꯕ ꯂꯥꯟꯗꯥꯔꯛꯈꯤꯕꯁꯤꯡꯒ ꯍꯛꯊꯦꯡꯅꯅ ꯂꯥꯟꯊꯦꯡꯅꯕꯒꯤ ꯃꯍꯨꯠ ꯋꯥꯔꯤ ꯁꯥꯟꯅꯔꯒ ꯋꯥꯔꯣꯏꯁꯤꯟ ꯄꯨꯔꯛꯅꯕ ꯍꯣꯠꯅꯁꯤ ꯍꯥꯏꯕ ꯇꯥꯔꯕꯗꯤ ꯂꯥꯟꯗꯥꯔꯛꯈꯤꯕꯁꯤꯡ ꯑꯗꯨꯗ ꯀꯔꯤ ꯑꯔꯥꯟꯕ ꯇꯧꯕ ꯂꯩꯈ꯭ꯔꯕꯒꯦ, ꯅꯠꯇ꯭ꯔꯒꯅ ꯂꯥꯟꯗꯥꯔꯛꯈꯤꯕꯁꯤꯡ ꯑꯗꯨꯅ ꯍꯦꯟꯅ ꯃꯄꯥꯡꯒꯜ ꯀꯟꯕꯗꯒꯤ ꯃꯥꯌꯣꯛꯅꯕ ꯉꯝꯂꯣꯏ ꯈꯟꯕꯗꯒꯤꯔꯥ, ꯅꯠꯇ꯭ꯔꯒꯅ ꯂꯥꯟꯗꯥꯔꯛꯈꯤꯕꯁꯤꯡ ꯑꯗꯨꯒ ꯄꯣꯂꯤꯇꯤꯀꯦꯜꯒꯤ ꯂꯧꯇꯨꯅꯕ ꯑꯃꯒꯤ ꯃꯈꯥꯗ ꯃꯔꯩꯕꯥꯛꯀꯤ ꯂꯝ ꯈꯔ ꯎꯁꯤꯟ ꯇꯧꯔꯒ ꯈꯨꯗꯣꯡꯆꯥꯕ ꯑꯃ ꯂꯧꯅꯕ ꯍꯣꯠꯅꯕꯗ ꯃꯤꯇꯩꯁꯤꯡꯕꯨ ꯊꯥꯡꯐꯝ ꯑꯣꯏꯍꯟꯅꯕ ꯍꯣꯠꯅꯔꯤꯕ꯭ꯔꯥ ꯍꯥꯏꯕ ꯋꯥꯍꯪꯁꯤꯡ ꯑꯁꯤꯒꯤ ꯄꯥꯎꯈꯨꯝ ꯃꯌꯥꯏ ꯂꯝ ꯂꯩꯉꯥꯛꯀꯤ ꯂꯨꯆꯤꯡꯕꯁꯤꯡꯅ ꯄꯤꯐꯝ ꯊꯣꯛꯏ꯫ ꯂꯣꯏꯅꯅ ꯁ꯭ꯇꯦꯠ ꯑꯁꯤꯒꯤ ꯂꯩꯉꯥꯛꯄꯁꯤꯡꯅ ꯊꯣꯛꯂꯤꯕ ꯋꯥꯊꯣꯛ ꯑꯁꯤꯒꯤ ꯋꯥꯔꯣꯏꯁꯤꯟ ꯄꯨꯔꯛꯄ ꯃꯇꯝꯗ ꯑꯄꯨꯟꯕꯒꯤ ꯁꯛꯇꯝ ꯉꯥꯛꯅꯕꯒꯤꯗꯃꯛ ꯀꯗꯥꯏ ꯐꯥꯎꯕ ꯐꯤꯔꯦꯞ ꯂꯧꯕ ꯉꯝꯒꯗꯧꯔꯤꯕꯒꯦ? ꯀꯔꯤꯒꯨꯝꯕ ꯑꯄꯨꯟꯕꯒꯤ ꯁꯛꯇꯝ ꯊꯨꯒꯥꯏꯅꯕ ꯍꯣꯠꯅꯔꯛꯄ ꯃꯇꯝꯗ ꯀꯔꯤ ꯐꯤꯔꯦꯞ ꯂꯧꯒꯗꯧꯔꯤꯕꯒꯦ ꯍꯥꯏꯕꯅꯆꯤꯡꯕꯁꯤꯡ ꯑꯁꯤꯒꯤ ꯐꯤꯔꯦꯞ ꯃꯤꯌꯥꯝꯅ ꯃꯥꯡꯖꯧꯅꯅ ꯈꯪꯍꯟꯕ ꯃꯊꯧ ꯇꯥꯏ꯫ ꯀꯔꯤꯒꯨꯝꯕ ꯑꯄꯨꯟꯕꯒꯤ ꯁꯛꯇꯝ ꯉꯥꯛꯄ ꯉꯝꯂꯣꯏꯗꯕ ꯂꯩꯔꯕꯗꯤ ꯃꯥꯡꯖꯧꯅꯅ ꯃꯤꯌꯥꯝꯅ ꯈꯪꯍꯟꯕꯒ ꯏꯔꯣꯏꯅꯅ ꯃꯤꯌꯥꯝꯗ ꯅꯔꯩꯕꯥꯛꯀꯤ ꯑꯄꯨꯟꯕ ꯁꯛꯇꯝ ꯉꯥꯛꯆꯅꯕ ꯈꯪꯍꯟꯐꯝ ꯊꯣꯛꯇꯕ꯭ꯔꯥ? ꯂꯩꯉꯥꯛꯅ ꯃꯅꯤꯄꯨꯔꯒꯤ ꯑꯄꯨꯟꯕ ꯁꯛꯇꯝ ꯉꯥꯛꯅꯕ ꯍꯣꯠꯅꯕꯗ ꯉꯝꯂꯣꯏꯗꯕ ꯑꯣꯏꯔꯕꯗꯤ ꯃꯤꯌꯥꯝꯗꯒꯤ ꯃꯇꯦꯡ ꯂꯧꯅꯕ ꯍꯣꯠꯅꯐꯝ ꯊꯣꯛꯏ ꯍꯥꯏꯕ ꯀꯪꯂꯥ ꯄꯥꯎꯒꯤ ꯑꯦꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯗ ꯊꯝꯖꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯕꯣꯁꯦꯝꯅ ꯄꯨꯊꯣꯛꯄ ꯂꯥꯏꯔꯤꯛꯁꯤꯡ ꯑꯦꯀꯥꯗꯃꯤꯛ ꯁꯦꯁꯟ ꯍꯧꯔꯕ ꯃꯇꯨꯡ ꯐꯥꯎꯕ ꯂꯥꯏꯔꯤꯛ ꯐꯪꯗꯕꯒꯤ ꯈꯨꯗꯣꯡꯆꯥꯗꯕ ꯂꯩꯔꯝꯕꯁꯤꯡꯗꯨ ꯂꯩꯔꯔꯣꯏ꯫ ꯖꯦꯇꯦꯂꯥꯜ꯫ Board of Secondary Education Manipur, ꯕꯣꯁꯦꯝꯒꯤ secretary S ꯖꯦꯇꯦꯂꯥꯜ ꯁꯔꯃꯅ ꯍꯥꯏꯈ꯭ꯔꯦ, ꯆꯍꯤ ꯈꯨꯗꯤꯡꯒꯤ ꯕꯣꯔꯗ ꯑꯣꯐ ꯁꯦꯀꯦꯟꯗꯔꯤ ꯑꯦꯗꯨꯀꯦꯁꯟ ꯃꯅꯤꯄꯨꯔꯅ ꯄꯨꯊꯣꯛꯄ ꯂꯥꯏꯔꯤꯛꯁꯤꯡ ꯑꯦꯀꯥꯗꯃꯤꯛ ꯁꯦꯁꯟ ꯍꯧꯔꯕ ꯃꯇꯨꯡ ꯊꯥ ꯑꯃ ꯑꯅꯤ ꯍꯦꯜꯂꯕ ꯐꯥꯎꯕ ꯂꯥꯏꯔꯤꯛ ꯐꯪꯗꯕꯒꯤ ꯈꯨꯗꯣꯡꯆꯥꯗꯕ ꯀꯌꯥ ꯃꯥꯌꯣꯛꯅꯔꯝꯕꯗꯨ ꯍꯟꯗꯛ ꯆꯍꯤꯒꯤ ꯑꯣꯏꯅꯗꯤ ꯂꯩꯔꯔꯣꯏ, ꯂꯥꯏꯔꯤꯛ ꯄꯤꯕ ꯍꯧꯔꯦ꯫ ꯍꯤꯔꯝ ꯑꯁꯤꯒꯤ ꯃꯇꯥꯡꯗ ꯉꯁꯤ ꯕꯣꯁꯦꯝꯒꯤ ꯃꯔꯤ ꯂꯩꯅꯕꯁꯤꯡꯒ ꯄ꯭ꯔꯦꯁꯀ ꯎꯅꯕꯗ ꯁꯃꯒ꯭ꯔ ꯁꯤꯛꯁꯥꯒꯤ ꯃꯈꯥꯗ ꯀ꯭ꯂꯥꯁ 1ꯗꯒꯤ 8 ꯐꯥꯎꯕ ꯂꯦꯝꯅ ꯄꯤꯔꯤꯕ ꯂꯥꯏꯔꯤꯛꯁꯤꯡ ꯑꯃꯗꯤ ꯕꯣꯁꯦꯝꯅ ꯀ꯭ꯂꯥꯁ 1ꯗꯒꯤ 10 ꯐꯥꯎꯕꯒꯤ ꯐꯣꯡꯂꯤꯕ ꯂꯥꯏꯔꯤꯛ 80ꯔꯣꯝꯒꯤ ꯀꯣꯄꯤꯁꯤꯡ ꯃꯔꯤ ꯂꯩꯅꯕꯁꯤꯡꯗ ꯄꯤꯊꯣꯛꯄꯒꯤ ꯊꯕꯛ ꯆꯠꯊꯔꯝꯕ ꯊꯦꯡꯅꯔꯛꯈꯤ꯫ ꯍꯤꯔꯝ ꯑꯁꯤꯒꯤ ꯃꯇꯥꯡꯗ ꯕꯣꯁꯦꯝꯒꯤ ꯁꯦꯀ꯭ꯔꯦꯇꯔꯤ ꯑꯦꯁ ꯖꯦꯇꯦꯂꯥꯜ ꯁꯔꯃꯅ ꯍꯥꯏ, ꯆꯍꯤ ꯈꯨꯗꯤꯡꯒꯤ ꯂꯥꯏꯔꯤꯛ ꯐꯪꯗꯕꯒꯤ ꯈꯨꯗꯣꯡꯆꯥꯗꯕ ꯑꯃ ꯃꯍꯩꯔꯣꯏꯁꯤꯡꯗ ꯊꯦꯡꯅꯔꯝꯕꯗꯨ ꯀꯣꯛꯍꯟꯅꯕ ꯍꯥꯌꯔ ꯑꯣꯊꯣꯔꯤꯇꯤꯁꯤꯡꯒ ꯇꯥꯟꯅꯔꯕ ꯃꯇꯨꯡ ꯗꯤꯁꯦꯝꯕꯔ 27ꯇꯒꯤ ꯂꯥꯏꯔꯤꯛꯁꯤꯡ ꯄꯤꯅꯕ ꯑꯦꯒ꯭ꯔꯤꯃꯦꯟ ꯑꯃ ꯇꯧꯅꯔꯕ ꯃꯇꯨꯡ ꯕꯣꯁꯦꯝꯒꯤ ꯑꯟꯗꯔ ꯁꯦꯀ꯭ꯔꯦꯇꯔꯤ ꯇꯦꯛꯁꯕꯨꯛ ꯑꯃꯗꯤ ꯁ꯭ꯇꯥꯐꯁꯤꯡꯅ ꯁꯨꯇꯤ ꯅꯨꯃꯤꯠꯁꯤꯡ ꯐꯥꯎꯕ ꯊꯕꯛ ꯀꯥꯗꯨꯅ ꯀꯟꯅ ꯍꯣꯠꯅꯕꯗꯒꯤ ꯂꯥꯏꯔꯤꯛꯁꯤꯡ ꯑꯁꯤ ꯅꯕꯦꯝꯕꯔ 30, ꯍꯥꯏꯕꯗꯤ ꯍꯥꯟꯅ ꯊꯥꯈꯤꯕ ꯌꯥꯅꯈꯤꯕ ꯅꯨꯃꯤꯠꯁꯤꯡ ꯆꯌꯣꯜ 3 ꯉꯟꯈꯠꯅ ꯄꯤꯕ ꯌꯥꯔꯒꯅꯤ ꯍꯥꯏꯅ ꯍꯥꯌꯔ ꯑꯣꯊꯣꯔꯤꯇꯤꯗ ꯈꯪꯍꯟꯈꯤ꯫ ꯑꯗꯨꯕꯨ ꯕꯣꯁꯦꯝꯒꯤ ꯄꯦꯟ ꯗꯥꯎꯟ ꯁ꯭ꯇ꯭ꯔꯥꯏꯛ ꯑꯃꯗꯤ ꯁꯃꯒ꯭ꯔ ꯁꯤꯛꯁꯥꯒꯤꯁꯨ ꯁꯔꯚꯦ ꯇꯧꯕꯅꯆꯤꯡꯕ ꯈꯔ ꯂꯩꯈ꯭ꯔꯕ ꯃꯇꯨꯡ ꯍꯟꯅ ꯄꯤꯈꯤꯕ ꯗꯤꯁꯦꯝꯕꯔ 27ꯀꯤ ꯅꯣꯡꯃ ꯉꯟꯈꯠꯅ ꯗꯤꯁꯦꯝꯕꯔ 26ꯇꯒꯤ ꯂꯥꯏꯔꯤꯛꯁꯤꯡ ꯄꯤꯕ ꯍꯧꯗꯨꯅ ꯍꯧꯖꯤꯛ ꯐꯥꯎꯕꯗ ꯗꯤꯁꯇ꯭ꯔꯤꯛ ꯃꯔꯤ ꯄꯤꯕ ꯂꯣꯏꯈ꯭ꯔꯦ꯫ ꯋꯥꯔꯧꯔꯤꯕ ꯗꯤꯁꯇ꯭ꯔꯤꯛꯁꯤꯡ ꯄꯤꯕꯒꯤ ꯊꯕꯛ ꯆꯠꯊꯔꯤ꯫ ꯑꯃꯔꯣꯝꯗ ꯂꯥꯏꯔꯤꯛꯁꯤꯡ ꯑꯁꯤ ꯉꯟꯅ ꯑꯃꯗꯤ ꯋꯥꯠꯇꯅ ꯐꯣꯡꯂꯕꯁꯨ ꯂꯥꯏꯔꯤꯛꯁꯤꯡ ꯊꯝꯅꯕ ꯒꯣꯗꯥꯎꯟ ꯃꯇꯤꯛ ꯆꯥꯅ ꯂꯩꯇꯕꯅ ꯕꯣꯁꯦꯝ ꯑꯣꯐꯤꯁꯀꯤ ꯀꯣꯔꯤꯗꯣꯔ ꯌꯥꯎꯅ ꯃꯐꯝ ꯈꯨꯗꯤꯡꯃꯛꯇ ꯂꯥꯏꯔꯤꯛꯁꯤꯡ ꯌꯥꯎꯅ ꯂꯥꯏꯔꯤꯛ ꯅꯝꯅꯕ ꯆꯦ, ꯑꯇꯩ ꯄꯣꯠꯂꯝ ꯀꯌꯥ ꯊꯝꯐꯝ ꯃꯇꯤꯛ ꯆꯥꯗꯕꯗꯒꯤ ꯑꯆꯧꯕ ꯈꯨꯗꯣꯡꯆꯥꯗꯕ ꯑꯃ ꯂꯩꯔꯤꯕꯁꯤ ꯃꯔꯤ ꯂꯩꯅꯕ ꯃꯅꯤꯄꯨꯔ ꯂꯩꯉꯥꯛꯀꯤ ꯃꯥꯏꯀꯩꯗꯒꯤ ꯒꯣꯗꯥꯎꯟ ꯃꯆꯥ ꯑꯃ ꯃꯐꯝ ꯆꯥꯕꯗ ꯁꯥꯕꯤꯔꯕꯗꯤ ꯍꯦꯟꯅ ꯈꯨꯗꯣꯡꯆꯥꯒꯅꯤ ꯍꯥꯏꯈꯤ ꯍꯥꯏꯅꯁꯨ ꯄꯥꯎꯁꯤꯗ ꯃꯈꯥ ꯇꯥꯔꯤ꯫ ꯑꯃꯔꯣꯝꯗꯅ ꯋꯥꯀꯠ ꯃꯤꯐꯝ, CHC Jiribam ꯐꯨꯜ ꯐ꯭ꯂꯦꯖꯦꯗ ꯗꯤꯁꯇ꯭ꯔꯤꯛ ꯍꯣꯁꯄꯤꯇꯥꯜ ꯑꯣꯏꯍꯜꯂꯨ꯫ ꯖꯤꯔꯤꯕꯥꯝ ꯗꯤꯁꯇ꯭ꯔꯤꯛꯀꯤ ꯅꯤꯡꯁꯤꯡ ꯈꯨꯜꯗ ꯂꯩꯔꯤꯕ CHC ꯖꯤꯔꯤꯕꯥꯝꯕꯨ ꯐꯨꯜ ꯐ꯭ꯂꯦꯖꯦꯗ ꯗꯤꯁꯇ꯭ꯔꯤꯛ ꯍꯣꯁꯄꯤꯇꯥꯜ ꯑꯣꯏꯍꯜꯂꯨ, ꯂꯣꯏꯅꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗ ꯄꯣꯁꯇꯤꯡ ꯄꯤꯔꯤꯕ ꯃꯦꯗꯤꯀꯦꯜ ꯑꯣꯐꯤꯁꯥꯔ, CMO, ꯇꯣꯏꯅ ꯁꯤꯟꯕ ꯌꯥꯅꯤꯡꯗꯦ ꯍꯥꯏꯅ CHC ꯖꯤꯔꯤꯕꯥꯝꯒꯤ ꯁ꯭ꯇꯥꯐꯁꯤꯡꯅ ꯋꯥꯀꯠ ꯃꯤꯐꯝ ꯆꯠꯊꯈ꯭ꯔꯦ꯫ CHC ꯑꯁꯤꯒꯤ OPD counter ꯃꯃꯥꯡꯗ ꯆꯠꯊꯈꯤꯕ ꯋꯥꯀꯠ ꯃꯤꯐꯝ ꯑꯗꯨꯗ ꯍꯣꯁꯄꯤꯇꯥꯜ ꯑꯁꯤꯒꯤ ꯗꯣꯛꯇꯔ, ꯅꯔꯁ ꯑꯃꯗꯤ ꯇꯣꯉꯥꯟ ꯇꯣꯉꯥꯟꯕ ꯁ꯭ꯇꯥꯐꯁꯤꯡ ꯁꯔꯨꯛ ꯌꯥꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯁꯤꯡꯅ ꯖꯤꯔꯤꯕꯥꯝꯒꯤ CMO ꯇꯣꯏꯅ ꯁꯤꯟꯕꯒꯤ ꯊꯕꯛ ꯇꯧꯕꯤꯒꯅꯨ, ꯍꯟꯗꯛꯇ ꯇ꯭ꯔꯥꯟꯁꯐꯔ ꯇꯧꯔꯛꯈꯤꯕ CMO suspend ꯇꯧꯕ ꯌꯥꯅꯤꯡꯗꯦ, ꯖꯤꯔꯤꯕꯥꯝꯗ ꯄꯣꯁꯇꯤꯡ ꯇꯥꯔꯤꯉꯩꯗ ꯆꯍꯤ 1 ꯍꯦꯟꯅ ꯑꯣꯐꯤꯁ ꯀꯥꯔꯛꯇꯕꯗꯒꯤ ꯑꯦꯛꯁꯟ ꯂꯧꯈꯠꯄꯤꯌꯨ ꯍꯥꯏꯅ ꯇꯛꯅꯗꯨꯅ ꯂꯩꯔꯤꯕ ꯃꯦꯗꯤꯀꯦꯜ ꯑꯣꯐꯤꯁꯥꯔ ꯑꯃꯕꯨ CHC ꯖꯤꯔꯤꯕꯥꯝꯒꯤ ꯗꯤꯄꯨꯇꯤ ꯃꯦꯗꯤꯀꯦꯜ ꯁꯨꯄꯔꯤꯟꯇꯦꯟꯗꯦꯟꯠ ꯑꯣꯏꯅ ꯍꯥꯞꯆꯤꯜꯂꯛꯄꯒꯤ ꯊꯧꯑꯣꯡ ꯌꯥꯅꯤꯡꯗꯦ ꯍꯥꯏꯕ ꯋꯥꯐꯝꯁꯤꯡ ꯐꯣꯡꯗꯣꯛꯈꯤ꯫ ꯂꯣꯏꯅꯅ CHC ꯖꯤꯔꯤꯕꯥꯝꯕꯨ ꯑꯊꯨꯕ ꯃꯇꯝꯗ ꯐꯨꯜ ꯐ꯭ꯂꯦꯖꯦꯗ ꯗꯤꯁꯇ꯭ꯔꯤꯛ ꯍꯣꯁꯄꯤꯇꯥꯜꯒꯤ ꯊꯥꯛꯇ ꯑꯣꯟꯈꯠꯄꯤꯌꯨ, ꯁ꯭ꯇꯥꯐ ꯑꯃꯗꯤ ꯏꯟꯐ꯭ꯔꯥꯁ꯭ꯇ꯭ꯔꯛꯆꯔ ꯃꯇꯤꯛ ꯆꯥꯅ ꯂꯩꯍꯟꯗꯨꯅ ꯃꯊꯧ ꯅꯤꯡꯊꯤꯅ ꯇꯧꯍꯜꯂꯨ, ꯗꯦꯂꯤ ꯋꯦꯖꯦꯁꯇ ꯂꯩꯔꯤꯕ ꯁ꯭ꯇꯥꯐꯁꯤꯡꯒꯤ ꯄꯤꯊꯣꯛꯇꯅ ꯂꯩꯔꯤꯕ ꯊꯥꯒꯤ ꯇꯣꯂꯣꯞꯁꯨ ꯄꯤꯊꯣꯛꯄꯤꯌꯨ ꯍꯥꯏꯅ ꯊꯥꯕ ꯄ꯭ꯂꯦꯀꯥꯔꯗꯁꯤꯡ ꯄꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, ꯑꯇꯣꯞꯄ ꯄꯥꯎ ꯑꯃꯗꯅ, ꯀꯨꯀꯤ ꯏꯟꯄꯤ ꯀꯥꯡꯄꯣꯛꯄꯤꯅ ꯂꯨꯄꯥ ꯂꯥꯈ 10 ꯆꯥꯔꯒ ꯁꯥꯏꯕꯣꯜꯗ ꯂꯩꯕ ꯀꯨꯀꯤ ꯇꯦꯔꯣꯔꯤꯁꯁꯤꯡꯒꯤ ꯄꯣꯁ ꯁꯦꯀ꯭ꯌꯨꯔꯤꯇꯤ ꯐꯣꯔꯁꯇ ꯁꯤꯟꯅꯊꯣꯛꯈ꯭ꯔꯦ ꯍꯥꯏꯕꯒꯤ ꯋꯥꯍꯧꯗ ꯑꯆꯧꯕ ꯏꯔꯥꯡ ꯑꯃ ꯊꯣꯛꯂꯦ ꯍꯥꯏꯔꯤ꯫ ꯁꯥꯏꯕꯣꯜ ꯄꯣꯁ ꯑꯁꯤ ꯀꯨꯀꯤ ꯇꯦꯔꯣꯔꯤꯁꯁꯤꯡꯒꯤ ꯁ꯭ꯇ꯭ꯔꯦꯇꯦꯖꯤꯛ ꯄꯣꯁ ꯑꯃꯅꯤ꯫ ꯃꯁꯤ ꯐꯥꯎꯔꯒ ꯑꯇꯣꯞꯄ ꯄꯣꯁꯁꯤꯡꯗ ꯃꯩꯇꯩꯁꯤꯡꯒꯤ ꯃꯊꯛꯇ ꯆꯠꯊꯕ ꯂꯥꯟꯒꯤ ꯈꯨꯠꯂꯥꯏ ꯑꯃꯗꯤ ꯃꯊꯧ ꯇꯥꯕ ꯄꯣꯠꯂꯝ ꯈꯨꯗꯤꯡꯃꯛ ꯂꯣꯏꯅ ꯄꯨꯊꯣꯛ ꯄꯨꯁꯤꯟ ꯇꯧꯔꯤꯕ ꯃꯐꯝ ꯑꯃꯅꯤ꯫ ꯁꯥꯏꯕꯣꯜ ꯄꯣꯁ ꯁꯦꯀ꯭ꯌꯨꯔꯤꯇꯤ ꯐꯣꯔꯁꯇ ꯁꯤꯟꯅꯈꯤꯕ ꯍꯥꯏꯕꯁꯤ ꯂꯦꯝꯍꯧꯔꯤꯕ ꯀꯨꯀꯤꯒꯤ ꯇꯦꯔꯣꯔꯤꯁ ꯄꯣꯁꯁꯤꯡꯒꯤ ꯂꯣꯖꯤꯁꯇꯤꯛ ꯂꯥꯏꯟꯁꯨ ꯇꯠꯂꯦ꯫ ꯂꯣꯏꯅꯅ ꯈꯨꯜ ꯉꯥꯛꯄꯒꯤ ꯊꯕꯛꯁꯨ ꯀꯨꯀꯤ ꯏꯟꯄꯤꯅ ꯇꯧꯔꯣ, ꯀꯨꯀꯤ ꯚꯤꯂꯦꯖ ꯚꯣꯂꯟꯇꯤꯌꯔꯁꯤꯡꯅ ꯇꯧꯔꯔꯣꯏ ꯍꯥꯏꯅ ꯂꯥꯎꯊꯣꯛꯈ꯭ꯔꯦ ꯍꯥꯏꯔꯤ꯫ ꯁꯥꯏꯕꯣꯜ ꯄꯣꯁ ꯑꯁꯤ ꯉꯥꯛꯅꯅꯕ ꯁꯦꯀ꯭ꯌꯨꯔꯤꯇꯤ ꯐꯣꯔꯁꯁꯤꯡꯅ ꯑꯣꯄꯔꯦꯁꯟ ꯆꯪꯍꯟꯗꯅꯕ ꯅꯨꯃꯤꯠ ꯅꯤꯅꯤ ꯍꯨꯝꯅꯤ ꯆꯪꯅ ꯃꯁꯤꯡ ꯌꯥꯝꯂꯕ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯥꯎꯠ ꯀꯣꯔꯤꯌꯥꯗ ꯄ꯭ꯂꯦꯟ ꯀꯥꯏꯈ꯭ꯔꯕ ꯃꯇꯨꯡꯗ ꯑꯇꯣꯞꯄ ꯖꯦꯖꯨ ꯏꯌꯔ ꯐ꯭ꯂꯥꯏꯠꯀꯤ ꯄ꯭ꯂꯦꯟ ꯑꯃꯁꯨ ꯂꯦꯟꯗꯤꯡ ꯒꯤꯌꯔꯒꯤ ꯄ꯭ꯔꯣꯕ꯭ꯂꯦꯝ ꯃꯥꯌꯣꯛꯅꯈ꯭ꯔꯦ ꯍꯥꯏꯔꯤ꯫ ꯁꯥꯎꯠ ꯀꯣꯔꯤꯌꯥꯗ ꯖꯦꯖꯨ ꯏꯌꯔꯒꯤ ꯕꯣꯌꯤꯡ 737-800 ꯄ꯭ꯂꯦꯟ ꯑꯃ ꯂꯦꯟꯗꯤꯡ ꯇꯧꯕ ꯃꯇꯝꯗ ꯀꯥꯏꯗꯨꯅ ꯃꯤꯑꯣꯏ 179 ꯁꯤꯈꯤꯕꯒꯤ ꯊꯧꯗꯣꯛꯀꯤ ꯃꯇꯨꯡ ꯏꯀꯥꯟ ꯀꯥꯟꯅꯗꯅ ꯏꯌꯔꯂꯥꯏꯟꯁ ꯑꯁꯤꯒꯤ ꯑꯇꯣꯞꯄ ꯄ꯭ꯂꯦꯟ ꯑꯃꯁꯨ ꯂꯦꯟꯗꯤꯡ ꯇꯧꯕ ꯃꯇꯝꯗ ꯒꯤꯌꯔꯒꯤ ꯄ꯭ꯔꯣꯕ꯭ꯂꯦꯝ ꯃꯥꯌꯣꯛꯅꯈ꯭ꯔꯦ ꯍꯥꯏꯅ ꯃꯤꯗꯤꯌꯥ ꯔꯤꯄꯣꯔꯠꯀꯤ ꯋꯥꯔꯣꯜ ꯃꯇꯨꯡ ꯏꯟꯅ ꯐꯣꯡꯗꯣꯛꯂꯤ꯫ ꯐ꯭ꯂꯥꯏꯠ 7C101 ꯑꯁꯤ ꯖꯦꯖꯨ ꯑꯥꯏꯂꯦꯟ ꯇꯝꯅ ꯑꯌꯨꯛ ꯄꯨꯡ 6ꯀ ꯃꯤꯅꯤꯠ 37 ꯆꯠꯄ ꯃꯇꯝꯗ ꯄꯥꯏꯈꯤꯕꯅꯤ, ꯑꯗꯨꯒ ꯄꯨꯡ 7ꯀ ꯃꯤꯅꯤꯠ 25 ꯆꯠꯄ ꯃꯇꯝꯗ ꯒꯤꯝꯄꯣꯗ ꯍꯜꯂꯛꯂꯒ ꯂꯦꯟꯗꯤꯡ ꯇꯧꯈꯤ꯫ ꯄ꯭ꯂꯦꯟ ꯑꯗꯨꯅ ꯄꯥꯏꯈꯠꯈꯤꯕ ꯃꯇꯨꯡ ꯏꯀꯥꯟ ꯀꯥꯟꯅꯗꯅ ꯂꯦꯟꯗꯤꯡ ꯒꯤꯌꯔꯒꯤ ꯄ꯭ꯔꯣꯕ꯭ꯂꯦꯝ ꯑꯗꯨ ꯃꯥꯌꯣꯛꯅꯈꯤ꯫ ꯏꯌꯔꯀ꯭ꯔꯥꯐ ꯑꯗꯨꯒꯤ ꯃꯣꯅꯤꯇꯔꯤꯡ ꯁꯤꯁꯇꯦꯝꯗ ꯂꯦꯟꯗꯤꯡ ꯒꯤꯌꯔꯒꯤ ꯄ꯭ꯔꯣꯕ꯭ꯂꯦꯝ ꯃꯥꯌꯣꯛꯅꯔꯦ ꯍꯥꯏꯕꯗꯨ ꯁꯤꯒꯅꯦꯜ ꯄꯤꯔꯛꯈꯤ꯫ ꯖꯦꯖꯨ ꯏꯌꯔ ꯃꯦꯅꯦꯖꯃꯦꯟꯠ ꯁꯄꯣꯔꯠ ꯑꯣꯐꯤꯁꯀꯤ ꯍꯦꯗ ꯑꯣꯏꯔꯤꯕ ꯁꯣꯟ ꯀꯥꯌꯨꯟ ꯍꯨꯟꯅ ꯅ꯭ꯌꯨꯁ ꯀꯟꯐꯔꯦꯟꯁ ꯑꯃꯗ ꯐꯣꯡꯗꯣꯛꯈꯤꯕ ꯋꯥꯐꯝꯗꯗꯤ, ꯄ꯭ꯂꯦꯟ ꯑꯗꯨꯒꯤ ꯀꯦꯞꯇꯦꯟ ꯑꯗꯨꯅ ꯒ꯭ꯔꯥꯎꯟ ꯀꯟꯇ꯭ꯔꯣꯜꯒ ꯏ-ꯄꯥꯎ ꯐꯥꯎꯅꯔꯦ꯫ ꯃꯁꯤꯒꯤ ꯃꯇꯨꯡ ꯇꯥꯔꯛꯄꯗ ꯂꯧꯈꯠꯐꯝ ꯊꯣꯛꯄ ꯆꯦꯛꯁꯤꯟ ꯊꯧꯔꯥꯡꯁꯤꯡ ꯑꯗꯨ ꯂꯧꯈꯠꯂꯕ ꯃꯇꯨꯡꯗ ꯂꯦꯟꯗꯤꯡ ꯒꯤꯌꯔ ꯑꯗꯨ ꯑꯃꯨꯛ ꯍꯟꯅ ꯅꯣꯔꯃꯦꯜ ꯑꯣꯏꯔꯛꯈꯤ꯫ ꯄ꯭ꯂꯦꯟ ꯑꯗꯨ ꯃꯄꯨꯡ ꯐꯥꯅ ꯏꯟꯁꯄꯦꯛꯁꯟ ꯇꯧꯅꯕꯒꯤꯗꯃꯛꯇ ꯑꯦꯌꯔꯄꯣꯔꯠꯇ ꯑꯃꯨꯛ ꯍꯜꯂꯛꯇꯨꯅ ꯂꯦꯟꯗꯤꯡ ꯇꯧꯈꯤ꯫ ꯁꯥꯎꯠ ꯀꯣꯔꯤꯌꯥꯒꯤ ꯑꯣꯊꯣꯔꯤꯇꯤꯁꯤꯡꯒꯤ ꯃꯥꯏꯀꯩꯗꯒꯤꯗꯤ ꯂꯩꯕꯥꯛ ꯑꯁꯤꯗ ꯑꯣꯄꯔꯦꯠ ꯇꯧꯔꯤꯕ ꯕꯣꯌꯤꯡ 737-800 ꯄ꯭ꯂꯦꯟ 101 ꯂꯩꯔꯤꯕꯁꯤꯡ ꯑꯗꯨ ꯃꯄꯨꯡ ꯐꯥꯅ ꯁ꯭ꯄꯦꯁꯦꯜ ꯏꯟꯁꯄꯦꯛꯁꯟ ꯇꯧꯔꯒꯅꯤ ꯍꯥꯏꯅ ꯂꯥꯎꯊꯣꯛꯈ꯭ꯔꯦ꯫ ꯌꯨ.ꯑꯦꯁ. ꯏꯟꯚꯦꯁꯇꯤꯒꯦꯇꯔꯁꯤꯡꯒꯤ ꯃꯥꯏꯀꯩꯗꯒꯤ ꯀ꯭ꯔꯥꯁ ꯏꯟꯚꯦꯁꯇꯤꯒꯦꯁꯟ ꯑꯗꯨꯗ ꯁꯔꯨꯛ ꯌꯥꯒꯅꯤ꯫ ꯑꯩꯈꯣꯏꯅ ꯕꯣꯌꯤꯡ 737-800 ꯑꯦꯌꯔꯀ꯭ꯔꯥꯐꯁꯤꯡ ꯑꯗꯨ ꯃꯄꯨꯡ ꯐꯥꯅ ꯔꯤꯚ꯭ꯌꯨ ꯇꯧꯅꯕꯒꯤꯗꯃꯛꯇ ꯊꯧꯔꯥꯡ ꯑꯃ ꯆꯠꯊꯔꯤ ꯍꯥꯏꯅ ꯁꯥꯎꯊ ꯀꯣꯔꯤꯌꯥ ꯇ꯭ꯔꯥꯟꯁꯄꯣꯔꯠ ꯃꯤꯅꯤꯁꯇ꯭ꯔꯤꯗ ꯑꯦꯚꯤꯌꯦꯁꯟ ꯄꯣꯂꯤꯁꯤ ꯕ꯭ꯌꯨꯔꯣꯒꯤ ꯍꯦꯗ ꯑꯣꯏꯔꯤꯕ ꯖꯣ ꯖꯣꯡ ꯋꯥꯅ ꯐꯣꯡꯗꯣꯔꯛꯂꯤ꯫ ꯃꯍꯥꯛꯅ ꯃꯈꯥ ꯇꯥꯅ ꯍꯥꯏꯈꯤꯕꯗ, ꯒꯣꯚꯔꯟꯃꯦꯟꯠꯀꯤ ꯃꯥꯏꯀꯩꯗꯒꯤ ꯂꯦꯟꯗꯤꯡ ꯒꯤꯌꯔꯒꯤ ꯏꯟꯁꯤꯗꯦꯟꯠ ꯑꯗꯨ ꯊꯣꯛꯈꯤꯕ ꯑꯗꯨꯅ ꯃꯔꯝ ꯑꯣꯏꯔꯒ ꯑꯦꯚꯤꯌꯦꯁꯟ ꯁꯦꯐꯇꯤꯒꯤ ꯃꯇꯥꯡꯗ ꯀꯨꯞꯅ ꯌꯦꯡꯁꯤꯟꯅꯅꯕ ꯍꯨꯀꯨꯝ ꯇꯧꯈ꯭ꯔꯦ꯫ ꯂꯣꯀꯦꯜ ꯃꯤꯗꯤꯌꯥꯁꯤꯡꯅ ꯄꯤꯈꯤꯕ ꯔꯤꯄꯣꯔꯠ, ꯄꯦꯁꯦꯟꯖꯔ 21ꯗꯤ ꯁꯦꯐꯇꯤꯒꯤ ꯅꯨꯡꯅꯥꯡꯕ ꯂꯩꯕꯗꯒꯤ ꯑꯇꯣꯞꯄ ꯇ꯭ꯔꯥꯟꯁꯄꯣꯔꯠ ꯄ꯭ꯂꯦꯟꯁꯤꯡꯗ ꯇꯣꯡꯂꯒ ꯆꯠꯅꯈꯤꯕꯁꯨ ꯌꯥꯎꯔꯦ꯫ ꯁꯥꯎꯊ ꯀꯣꯔꯤꯌꯥꯒꯤ ꯑꯣꯊꯣꯔꯤꯇꯤꯁꯤꯡꯒꯤ ꯃꯥꯏꯀꯩꯗꯒꯤ ꯂꯩꯕꯥꯛ ꯑꯁꯤꯗ ꯂꯩꯔꯤꯕ ꯕꯣꯌꯤꯡ 737-800 ꯑꯦꯌꯔꯀ꯭ꯔꯥꯐ 101ꯕꯨ ꯑꯦꯛꯖꯥꯃꯤꯅꯦꯁꯟ ꯇꯧꯅꯕ ꯂꯥꯎꯊꯣꯛꯈ꯭ꯔꯦ꯫ ꯖꯣ ꯖꯣꯡ ꯋꯥꯟ ꯁ꯭ꯄꯦꯁꯦꯜ ꯑꯦꯌꯔꯀ꯭ꯔꯥꯐ ꯏꯟꯁꯄꯦꯛꯁꯟꯒꯤ ꯊꯧꯔꯥꯡ ꯑꯗꯨ ꯀꯟꯐꯥꯔꯝ ꯇꯧꯈ꯭ꯔꯦ꯫ ꯅꯣꯡꯃꯥꯏꯖꯤꯡ ꯅꯨꯃꯤꯠꯇ ꯕꯣꯌꯤꯡ 737-800 ꯄ꯭ꯂꯦꯟ ꯑꯃ ꯊꯥꯏꯂꯦꯟꯗꯒꯤ ꯄꯥꯏꯔꯛꯈꯤꯕ ꯃꯇꯝꯗ ꯁꯥꯎꯊ ꯀꯣꯔꯤꯌꯥꯒꯤ ꯃꯨꯋꯥꯟꯗ ꯂꯩꯕ ꯑꯦꯌꯔꯄꯣꯔꯠ ꯑꯃꯗ ꯂꯦꯟꯗꯤꯡ ꯇꯧꯈꯤꯕꯒꯤ ꯊꯧꯗꯣꯛꯇ ꯀꯥꯏꯕꯗꯒꯤ ꯃꯤꯑꯣꯏ 179 ꯁꯤꯈꯤ, ꯑꯗꯨꯒ ꯃꯤꯑꯣꯏ ꯑꯅꯤꯅ ꯍꯤꯡꯍꯧꯈꯤꯕꯅꯤ ꯍꯥꯏꯗꯨꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯇꯦꯟꯇꯛꯄ ꯍꯦꯗꯂꯥꯏꯟꯁ ꯑꯃꯈꯛꯇꯪꯒ ꯃꯌꯥꯝꯗ ꯊꯝꯖꯒꯦ꯫ ꯅꯦꯄꯥꯜꯗ USꯀꯤ ꯅꯦꯁꯅꯦꯜ ꯄꯨꯕ ꯍꯦꯂꯤꯀꯣꯞꯇꯔ ꯑꯃ ꯑꯦꯃꯥꯔꯖꯦꯟꯁꯤ ꯂꯦꯟꯗꯤꯡ ꯇꯧꯈ꯭ꯔꯦ꯫ ꯅꯦꯄꯥꯜꯗ USꯀꯤ ꯅꯦꯁꯅꯦꯜ ꯃꯉꯥ ꯄꯨꯕ ꯍꯦꯂꯤꯀꯣꯞꯇꯔ ꯑꯃ ꯎꯆꯦꯛꯀ ꯊꯦꯡꯖꯤꯟꯅꯕꯗꯒꯤ ꯑꯦꯃꯥꯔꯖꯦꯟꯁꯤ ꯂꯦꯟꯗꯤꯡ ꯇꯧꯈ꯭ꯔꯦ ꯍꯥꯏꯅ ꯃꯤꯗꯤꯌꯥ ꯔꯤꯄꯣꯔꯠꯀꯤ ꯋꯥꯔꯣꯜ ꯃꯇꯨꯡ ꯏꯟꯅ ꯐꯣꯡꯗꯣꯔꯛꯂꯤ ꯍꯥꯏꯔꯤ꯫ ꯅꯦꯄꯥꯜꯒꯤ ꯀꯦꯄꯤꯇꯦꯜ ꯀꯥꯊꯃꯟꯗꯨꯗꯒꯤ USꯀꯤ ꯅꯦꯁꯅꯦꯜ ꯃꯉꯥ ꯄꯨꯔꯒ ꯄꯥꯏꯈꯤꯕ ꯍꯦꯂꯤꯀꯣꯞꯇꯔ ꯑꯗꯨ ꯎꯆꯦꯛꯀ ꯊꯦꯡꯖꯤꯟꯅꯕꯗꯒꯤ ꯕꯅꯦꯄꯥꯗ ꯑꯦꯃꯥꯔꯖꯦꯟꯁꯤ ꯂꯦꯟꯗꯤꯡ ꯇꯧꯈꯤꯕꯅꯤ ꯍꯥꯏꯔꯤ꯫ ꯇꯦꯟꯇꯛꯅ ꯑꯁꯨꯝꯅ ꯃꯌꯥꯝꯗ ꯊꯝꯖꯔꯝꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫